You know just what you do, you do to me. Hi guys, welcome back to my channel. ꯃꯌꯥꯝ ꯀꯃꯥꯏ ꯀꯃꯥꯏ ꯇꯧꯔꯤꯒꯦ? ꯃꯌꯥꯝꯁꯨ ꯅꯨꯡꯉꯥꯏꯔꯝꯒꯅꯤ ꯍꯥꯏꯅ ꯈꯜꯂꯦ꯫ ꯑꯗꯣ ꯃꯌꯥꯝ, ꯉꯁꯤꯁꯦ ꯇ꯭ꯌꯨꯁꯗꯦꯅꯤꯀꯣ, ꯁꯗꯟ ꯄ꯭ꯂꯥꯟꯅꯤꯀꯣ꯫ ꯏꯃꯥꯟꯅꯕꯤ ꯑꯩꯈꯣꯏ ꯃꯔꯤ ꯃꯇꯥꯅꯤꯅꯦ, ꯂꯦꯝꯕꯤ ꯂꯥꯛꯀꯅꯤ ꯍꯥꯏ꯫ ꯃꯥꯒ ꯂꯣꯏꯅꯅ ꯗꯤꯞꯇꯤ ꯃꯥꯏ ꯃꯃꯥꯟꯅꯕꯤꯅꯤꯀꯣ꯫ ꯑꯗꯣ ꯑꯩꯒꯁꯨ ꯉꯁꯤ ꯈꯪꯅꯔꯅꯤ, ꯃꯥꯁꯦ ꯑꯍꯥꯟꯕ ꯉꯁꯤ ꯎꯅꯗꯣꯏꯅꯤ꯫ ꯑꯗꯣ ꯂꯦꯝꯕꯤꯗꯤ ꯍꯥꯟꯅꯗꯤ ꯑꯗꯨꯝ ꯑꯩꯈꯣꯏꯒꯗꯤ ꯃꯔꯤ ꯃꯇꯥꯅꯤꯅ ꯈꯪꯅꯩ꯫ ꯑꯗꯣ ꯃꯥꯁꯨ ꯉꯁꯤ ꯂꯥꯛꯀꯅꯤ꯫ ꯑꯦꯛꯗꯝ ꯁꯗꯟꯂꯤ ꯍꯧꯖꯤꯛ ꯍꯥꯐ ꯑꯦꯟ ꯑꯋꯥꯔ ꯃꯃꯥꯡꯗ ꯃꯥꯅ ꯇꯦꯛꯁ ꯇꯧꯔꯛꯑꯦꯕ꯫ ꯑꯗꯣ ꯃꯥ ꯉꯁꯤ ꯁꯣꯝ ꯁꯥꯏꯠꯇ ꯊꯕꯛ ꯂꯩ꯫ ꯑꯗꯣ ꯃꯣꯏ, ꯑꯩꯈꯣꯏ ꯍꯥꯏꯗꯤ ꯑꯩꯒꯤ ꯔꯨꯝꯁꯤꯒ ꯃꯣꯏ ꯆꯪꯉꯛꯀꯅꯤ ꯉꯥꯏꯍꯥꯛ, ꯑꯗꯨꯗꯒꯤ ꯑꯗꯨꯝ ꯊꯣꯛꯁꯤ ꯈꯣꯠꯁꯦꯅ ꯍꯥꯏꯌꯦꯕ꯫ ꯑꯗ ꯑꯩꯁꯨ ꯑꯗꯨꯝ ꯌꯨꯝꯗ ꯑꯗꯨꯝ ꯏꯊꯟꯇ ꯂꯩꯕꯅꯤꯅ ꯃꯣꯏ ꯂꯥꯛꯄꯁꯤꯗꯤ ꯍꯥꯏꯗꯤ ꯋꯥꯈꯜꯁꯨ ꯌꯥꯝ ꯅꯨꯡꯉꯥꯏꯅ꯫ ꯑꯗꯣ ꯃꯣꯏꯁꯦ ꯉꯥꯏꯍꯥꯛ ꯂꯩꯔꯒ ꯌꯧꯔꯒ ꯑꯗꯨꯝ ꯋꯥꯔꯤ ꯀꯩꯀꯩ ꯁꯥꯟꯅꯔꯅꯤ꯫ ꯑꯗꯣ ꯑꯗꯨ ꯃꯌꯥꯝꯗꯨꯗꯤ ꯎꯠꯆꯔꯔꯣꯏ꯫ ꯑꯩ ꯍꯣꯔꯦꯟ ꯃꯄꯥꯟ ꯊꯣꯛꯄꯒꯤ ꯋꯥ ꯂꯩꯀꯣ, ꯂꯟꯆ ꯃꯄꯥꯟꯗ ꯇꯧꯕꯒꯤ ꯋꯥ ꯂꯩ, ꯑꯗꯨꯗꯣ ꯃꯌꯥꯝ ꯍꯣꯔꯦꯟ ꯆꯠꯄꯗ ꯑꯗꯨꯝ ꯎꯠꯆꯔꯛꯀꯦ꯫ ꯑꯗꯣ ꯍꯧꯖꯤꯛꯀꯤꯗꯤꯀꯣ, ꯑꯩꯁꯨ ꯁꯠ ꯁꯠ ꯀꯩ ꯀꯩꯅꯣ ꯊꯕꯛ ꯈꯔ ꯂꯣꯏꯁꯜꯂꯨꯔꯒꯦ꯫ ꯏꯃꯨꯡꯁꯨ ꯈꯔ ꯑꯉꯥꯡ ꯂꯩꯕꯅꯤꯅ ꯆꯥꯏꯔꯤ, ꯑꯗꯨꯁꯨ ꯈꯔ ꯂꯣꯏꯁꯜꯂꯨꯔꯒꯦ꯫ ꯍꯣꯔꯦꯟ ꯃꯣꯏ ꯂꯥꯛꯑꯒꯁꯨ ꯑꯗꯨꯝ ꯐꯝꯕ, ꯍꯥꯏꯗꯤ ꯐꯝꯕ ꯌꯥꯕ ꯈꯣꯠꯄ ꯇꯧ, ꯔꯨꯝꯁꯦ ꯄꯤꯛꯄꯅꯤꯅ꯫ ꯑꯗꯣ ꯃꯌꯥꯝ ꯉꯥꯏꯍꯥꯛ ꯂꯩꯔꯒ ꯑꯃꯨꯛ ꯊꯦꯡꯅꯔꯁꯤ꯫ ꯑꯩꯈꯣꯏ ꯍꯣꯔꯦꯟ ꯀꯗꯥꯏ ꯀꯗꯥꯏ ꯆꯠꯂꯤꯅꯣ ꯑꯗꯨꯁꯨ ꯃꯌꯥꯝꯗꯁꯨ ꯎꯠꯆꯔꯛꯀꯅꯤ꯫ ꯑꯗꯣ ꯗꯤꯞꯇꯤꯒ ꯂꯦꯝꯕꯤꯒ ꯑꯩ ꯔꯨꯝꯁꯤꯒ ꯂꯥꯛꯄꯁꯤꯗꯤ ꯑꯩꯗꯤ ꯌꯥꯝ ꯍꯔꯥꯎꯋꯦꯀꯣ꯫ ꯑꯩꯗꯤ ꯌꯥꯝ ꯊꯣꯛꯄ ꯈꯣꯠꯄꯁꯨ, ꯑꯗꯩꯗꯤ ꯇꯤꯟꯅꯕ ꯈꯣꯠꯄꯁꯨ ꯇꯤꯟꯅꯔꯁꯨ ꯌꯥꯝ ꯂꯥꯞ ꯂꯥꯞꯅ ꯂꯩꯕꯅꯤꯅ ꯎꯅꯕ ꯐꯪꯗꯦ꯫ ꯑꯗꯣ ꯉꯁꯤꯗꯤ ꯃꯣꯏꯒ ꯎꯅꯔꯅꯤ, ꯈꯔ ꯀꯣꯏꯃꯤꯟꯅꯔꯅꯤ, ꯁꯣꯝꯗ ꯁꯣꯝꯗ ꯇꯧꯔꯒ ꯃꯐꯝ ꯑꯃꯅꯤ ꯍꯥꯏꯗꯨꯒ ꯆꯠꯂꯨꯔꯅꯤ꯫ ꯑꯗꯣ ꯃꯊꯪ ꯃꯊꯪ ꯃꯌꯥꯝꯗꯁꯨ ꯎꯠꯆꯔꯛꯀꯦ꯫ ꯑꯗꯣ ꯃꯌꯥꯝ ꯁꯨꯝ ꯌꯦꯡꯕꯤꯌꯨ꯫ ꯃꯌꯥꯝ ꯍꯤꯔꯣꯏꯟ ꯑꯅꯤ ꯂꯥꯛꯑꯦ꯫ ꯑꯗ ꯂꯥꯛꯑꯣ, ꯂꯥꯛꯑꯣ꯫ ꯔꯤꯜꯁꯇꯨ ꯁꯦꯝꯃꯣ꯫ ꯑꯩꯗꯤ ꯋꯥꯁꯨ ꯉꯥꯡꯗꯦ꯫ ꯋꯥꯁꯨ ꯉꯥꯡꯗꯦ꯫ ꯀꯩꯅꯣ ꯉꯥꯡꯗꯣꯏꯁꯦ ꯑꯩ? ꯉꯥꯡꯗꯦ꯫ ꯏꯀꯥꯏꯖꯩꯕꯣ ꯅꯣꯏ ꯃꯃꯥꯡꯗ ꯉꯥꯡꯕꯁꯦ꯫ ꯑꯩꯈꯣꯏꯅ ꯉꯥꯡꯕ ꯍꯩꯕꯁꯦ ꯈꯔ ꯍꯩꯔꯗꯤ ꯐꯩꯌꯦ꯫ ꯅꯪ ꯑꯗꯨꯃꯥꯏꯅ ꯇꯧꯔꯤꯕ ꯖꯧꯔꯥꯅꯤ ꯏꯕꯦꯝꯃ꯫ ꯀꯩꯅꯣ ꯐꯖꯩꯕ, ꯀꯦꯃꯦꯔꯥꯁꯦ ꯌꯥꯝ ꯐꯖꯩ꯫ ꯅꯣꯏꯁꯨ ꯐꯖꯔꯝꯒꯅꯤꯅꯦ꯫ ꯌꯥꯝ ꯁꯦꯝꯕꯤꯌꯨꯅꯦ꯫ ꯆꯥꯊꯗ꯭ꯔꯕꯅꯤ꯫ ꯃꯌꯥꯝ ꯑꯅꯧꯕ ꯔꯦꯁꯇ꯭ꯔꯣꯗꯀꯣ꯫ ꯑꯅꯧꯕ ꯔꯦꯁꯇ꯭ꯔꯣꯟ ꯃꯩꯇꯩꯒꯤ ꯂꯣꯏ ꯈꯜꯂꯒ ꯂꯩꯔꯝꯕꯁꯦ ꯉꯁꯤ ꯁꯨꯃꯥꯏꯅ ꯉꯁꯤ ꯄꯨꯜꯂꯦ, ꯄꯨꯜꯂꯦ꯫ ꯁꯣꯝꯗꯩꯁꯤꯅ ꯗꯤꯞꯇꯤ, ꯃꯥꯒꯤꯁꯨ ꯆꯦꯅꯦꯜ ꯂꯩꯕꯅꯤ꯫ ꯑꯗꯩ ꯁꯤꯁꯤꯅꯗꯤ ꯈꯪꯅꯔꯝꯃꯅꯤ꯫ ꯍꯥꯟꯅꯩ ꯈꯪꯉꯦ, ꯍꯥꯟꯅꯁꯨ ꯍꯩꯔꯝꯃꯤ꯫ ꯑꯗꯣ ꯑꯩꯈꯣꯏ ꯍꯧꯖꯤꯛ ꯆꯠꯂꯤꯅꯤ꯫ ꯍꯣꯔꯦꯟ ꯃꯊꯪ ꯃꯊꯪ ꯀꯩꯀꯩ ꯇꯧꯕꯅꯣ ꯃꯌꯥꯝꯗ ꯌꯦꯡꯍꯜꯂꯛꯀꯦ꯫ ꯃꯌꯥꯝ ꯑꯩꯈꯣꯏ ꯌꯧꯔꯦ꯫ ꯀꯩꯅꯣꯗꯩ, ꯃꯦꯟ ꯔꯣꯗꯇꯩ ꯈꯔ ꯆꯪꯉꯦꯀꯣ꯫ ꯁꯤ ꯂꯩꯔꯦ ꯃꯦꯟ ꯔꯣꯗ꯫ ꯁꯤꯗ ꯂꯩꯔꯦ ꯂꯐꯣꯏ꯫ ꯑꯁꯤꯒ ꯆꯥꯕ ꯂꯥꯛꯏꯅꯤ꯫ ꯈꯪꯗꯦ, ꯑꯩꯈꯣꯏ ꯃꯩꯇꯩꯁꯦ ꯈꯔ ꯆꯪꯉꯒꯗꯤ ꯂꯩꯅꯩꯀꯣ꯫ ꯑꯩꯈꯣꯏ ꯑꯍꯨꯝꯁꯨ ꯐꯥꯔꯁ ꯂꯥꯛꯏꯅꯤꯀꯣ, ꯑꯩꯈꯣꯏ ꯑꯍꯨꯝꯃꯛ ꯅꯠꯇ꯭ꯔꯥ? ꯂꯩꯔꯦ, ꯗꯤꯞꯇꯤꯒ, ꯍꯣꯏ, ꯑꯍꯥꯟꯕ ꯂꯥꯛꯏꯅꯤ꯫ ꯁꯤ ꯂꯧꯅ ꯇꯥꯔꯤꯗ ꯑꯦꯛꯁꯇ꯭ꯔꯥ 240꯫ ꯁꯤꯗꯤ ꯂꯣꯏ ꯌꯥꯎꯔꯝꯗꯣꯏꯅꯤꯀꯣ? ꯂꯣꯏ ꯌꯥꯎꯗꯦ꯫ ꯌꯥꯎꯔꯦ꯫ ꯁꯒꯣꯜ ꯍꯋꯥꯏ ꯊꯣꯡꯕ꯫ ꯕ꯭ꯂꯦꯛꯇꯩ ꯅꯝꯃꯒꯅ ꯌꯥꯝ ꯐꯖꯩ꯫ ꯎꯠꯂꯣ, ꯎꯠꯂꯣ꯫ ꯍꯥꯏ ꯇꯧꯔꯣ꯫ ꯍꯥꯏ, ꯍꯥꯏ꯫ ꯍꯥꯏ, ꯅꯈꯨꯠ ꯁꯤ ꯇꯧꯔꯤ꯫ ꯇꯧꯒꯦ꯫ ꯃꯌꯥꯝꯁꯦ ꯍꯋꯥꯏ ꯂꯩꯔꯦ, ꯄꯀꯣꯔꯥ ꯊꯣꯡꯕ, ꯎꯇꯤꯔ ꯈꯪꯗꯦ, ꯁꯒꯣꯜ ꯍꯋꯥꯏ ꯎꯇꯤ, ꯁꯧꯒ꯭ꯔꯤ, ꯃꯣꯇꯣꯔ ꯎꯇꯤ, ꯏꯔꯣꯟꯕ, ꯈꯦꯔ꯫ ꯑꯁꯤꯅ ꯀꯩꯅꯣ ꯈꯪꯗꯦ꯫ ꯑꯁꯤꯅ ꯀꯩꯅꯣ ꯈꯪꯗꯦ, ꯈꯨꯖꯥꯝ ꯃꯥꯜꯂꯦ꯫ ꯁꯤꯁꯦ ꯀꯩꯅꯣ ꯈꯪꯗꯦ꯫ ꯃꯪꯒꯦ ꯃꯍꯤ꯫ ꯏꯔꯣꯟꯕ꯫ ꯏꯔꯣꯟꯕꯅꯤ꯫ ꯃꯌꯥꯝ ꯆꯥꯊꯔꯒꯦ꯫ ꯁꯤꯗ ꯂꯩꯔꯦ ꯑꯅꯤꯁꯤꯁꯨ꯫ ꯈꯧꯔꯥꯡꯅ ꯉꯥꯏꯖꯔꯤ ꯆꯥ꯫ ꯚꯤꯗꯤꯑꯣ ꯇꯧꯔꯤ꯫ ꯃꯩ ꯁꯥꯏꯌꯦ꯫ ꯁꯥꯕ꯭ꯔꯣ? ꯃꯩ ꯁꯥꯏꯌꯦ꯫ ꯀꯩꯅꯣ ꯇꯧꯔꯤꯗꯣ? ꯃꯁꯤ ꯑꯉꯥꯡꯁꯦ ꯃꯁꯤ꯫ ꯃꯩ ꯁꯥꯏꯌꯦ꯫ ꯀꯔꯤꯅꯣ ꯁꯦ? ꯁꯤ ꯁꯥꯏꯅꯦ ꯃꯣꯔꯣꯛ꯫ ꯁꯥꯏꯌꯦ꯫ ꯁꯥꯏꯌꯦꯕ ꯃꯣꯔꯣꯛ꯫ ꯁꯤ ꯆꯥꯒꯦꯔꯥ ꯁꯦ? ꯃꯩ ꯁꯥꯏꯌꯦ, ꯃꯩ ꯁꯥꯏꯌꯦ꯫ ꯃꯩ ꯁꯥꯏꯌꯦ꯫ ꯑꯩ ꯊꯥꯕꯤꯔꯒꯦ꯫ ꯑꯉꯥꯡ ꯂꯧꯗ꯭ꯔꯕꯅꯦ, ꯊꯥꯕꯤꯔꯒꯦ꯫ ꯆꯥꯛ ꯄꯤꯕꯅꯦ꯫ ꯃꯣꯏ ꯃꯅꯤꯄꯨꯔ ꯆꯦꯡ ꯑꯣꯏ ꯃꯥꯜꯂꯦ꯫ ꯅꯪꯒꯤ ꯁꯤꯁꯦ ꯇ꯭ꯔꯥꯐꯤꯛ ꯖꯥꯝ ꯑꯣꯏꯔꯦ ꯑꯗꯨꯗꯤ꯫ ꯀꯩꯅꯣ, ꯄꯨꯟꯁꯤꯜꯂꯝꯒꯦꯔꯥ? ꯊꯝꯒꯦ ꯇꯧꯔꯤꯕ꯫ ꯌꯥꯔꯕ? ꯂꯣꯏ ꯅꯝꯃꯨꯅꯦ꯫ ꯂꯣꯏ ꯅꯝꯃꯨ꯫ ꯂꯣꯏ ꯅꯝꯃꯣ꯫ ꯑꯩꯁꯨ ꯂꯥꯛꯑꯦ ꯅꯣꯏꯗ꯫ ꯊꯝꯃꯣ, ꯒ꯭ꯂꯥꯁ ꯊꯝꯃꯣ, ꯕꯣꯇꯜ ꯂꯣꯏ ꯊꯝꯃꯣ꯫ ꯆꯥꯛꯀ ꯆꯥꯕꯤꯅꯦ꯫ ꯉꯁꯥꯏꯅꯦ ꯏꯔꯣꯝꯕꯁꯦ꯫ ꯏꯁꯩ ꯅꯪ ꯐꯖꯔꯤꯕ? ꯀꯩ ꯍꯥꯟꯅ ꯍꯧꯁꯤꯒꯦ? ꯄꯨꯝꯅꯃꯛ ꯑꯍꯥꯎꯕ ꯉꯥꯛꯇꯅꯤ꯫ ꯃꯌꯥꯝ ꯆꯥꯅ ꯊꯛꯅ ꯄꯨꯡ 1 ꯍꯦꯟꯅ ꯐꯝꯃꯒ ꯊꯣꯛꯂꯛꯑꯦ ꯍꯧꯖꯤꯛ꯫ ꯋꯦꯗꯔꯁꯤꯁꯨ ꯅꯨꯡꯉꯥꯏꯔꯦ, ꯅꯣꯡꯊꯤ ꯃꯪꯉꯒ, ꯋꯥꯎ, ꯐꯖꯔꯦꯍꯦ ꯋꯦꯗꯔꯁꯦ꯫ ꯑꯗ ꯍꯧꯖꯤꯛ ꯑꯩꯈꯣꯏ ꯁ꯭ꯔꯗꯥꯟꯖꯂꯤ ꯆꯠꯂꯨꯔꯅꯤ ꯉꯥꯏꯍꯥꯛ ꯑꯥꯗ ꯑꯃꯨꯛ꯫ ꯃꯇꯝꯁꯦ ꯈꯔ ꯇꯥꯏꯝ ꯄꯥꯁ ꯇꯧꯔꯨꯔꯒꯦ꯫ ꯀꯥꯟꯗꯤ ꯃꯟꯗꯕꯩꯔꯣ? ꯌꯨꯝ ꯍꯟꯅꯔꯅꯤ꯫ ꯄꯥꯔꯛ ꯆꯠꯀꯦꯗꯤ ꯈꯟꯕꯅꯤꯗꯣ, ꯄꯥꯔꯛꯁꯦ ꯕꯟ ꯂꯩꯔꯝꯃꯦ꯫ ꯑꯗꯣ ꯑꯩꯈꯣꯏ ꯍꯧꯖꯤꯛ ꯌꯨꯝ ꯍꯟꯅꯔꯅꯤ꯫ ꯂꯦꯝꯕꯤ ꯂꯦꯝꯕꯤ ꯃꯊꯪꯗ ꯑꯃꯨꯛ ꯎꯅꯔꯁꯤ꯫ ꯄ꯭ꯂꯥꯟ ꯇꯧꯗꯕ ꯎꯅꯕꯅꯤ ꯉꯁꯤꯀꯣ꯫ ꯍꯣꯏ, ꯍꯣꯏ꯫ ꯑꯗꯨꯃꯥꯏꯅ ꯐꯖꯅ ꯎꯅꯁꯤ꯫ ꯍꯣꯏ꯫ ꯕꯥꯏ ꯕꯥꯏ꯫ ꯃꯊꯪꯒꯤ ꯚꯤꯗꯤꯑꯣꯗ ꯑꯃꯨꯛ ꯎꯅꯁꯤ꯫ ꯑꯩꯈꯣꯏ ꯄꯨꯟꯁꯤ꯫ ꯕꯥꯏ ꯕꯥꯏ ꯇꯧꯔꯣ, ꯕꯥꯏ ꯕꯥꯏ꯫ ꯕꯥꯏ ꯇꯧꯔꯣ ꯁꯣꯝꯗ꯫ ꯌꯦꯡꯉꯦ ꯃꯃꯥ, ꯌꯦꯡꯉꯦ꯫ Wow, you look so beautiful. ꯐꯖꯩꯌꯦ, ꯃꯥꯅꯤ ꯐꯖꯩꯌꯦ꯫ Wow. Wow, oh my God. ꯂꯣꯏꯔꯦ, ꯅꯨꯄꯤ ꯍꯥꯏꯕꯁꯦ ꯌꯥꯄꯣꯟꯇꯦ, ꯏꯔꯥꯡꯅ ꯂꯣꯏꯔꯦ꯫ ꯏꯆꯥꯅꯨꯄꯤꯁꯦ ꯀꯃꯥꯏꯅ ꯇꯧꯗꯣꯏꯅꯣ ꯁꯤꯕꯣ? ꯌꯦꯡꯒꯦ, ꯃꯃꯥꯁꯤꯒ ꯌꯦꯡꯒꯦ꯫ ꯅꯨꯅꯨ, ꯃꯃꯥ ꯁꯣꯝꯗ ꯌꯦꯡꯒꯦ꯫ ꯏꯃꯥ, ꯀꯩꯅꯣ ꯇꯧꯔꯤꯁꯦ? ꯇꯠ, ꯑꯗꯨꯃꯥꯏꯅ ꯂꯥꯎꯅꯕ꯭ꯔꯥ? ꯂꯣꯏꯔꯦꯗꯅ, ꯂꯣꯏꯔꯦꯗꯅ꯫ Oh my God. ꯑꯔꯦ, ꯑꯔꯦ꯫